ꯁꯤꯕꯣ? ꯀꯩꯅꯣ ꯃꯅꯥꯇꯣꯟꯒꯁꯦ ꯆꯐꯨ ꯑꯃꯨꯛ ꯂꯥꯎꯈ꯭ꯔꯦꯃꯦ ꯁꯤꯕꯣ꯫ ꯃꯥꯏ ꯂꯥꯇꯟ ꯅꯨꯄꯤꯁꯤꯅ ꯇꯝꯃꯨꯔꯖꯥꯠꯂꯣ ꯁꯤꯕꯣ ꯑꯩꯅ ꯍꯥꯏꯕ ꯋꯥ ꯃꯌꯥꯝꯗꯣ? ꯄꯨꯔꯥ ꯌꯦꯁꯄꯥꯏꯅꯤꯀꯣ ꯃꯥꯅ ꯑꯣꯏꯔꯤꯁꯦ꯫ ꯐꯤꯁꯤꯡꯁꯤꯅ ꯑꯝꯇ ꯀꯨꯞꯁꯜꯍꯧꯈꯤꯒꯦ꯫ ꯅꯠꯇ꯭ꯔꯗꯤꯅꯦ ꯃꯣꯏꯗ ꯍꯦꯛꯄꯅꯦꯁꯦ ꯂꯣꯏ ꯈꯪꯈ꯭ꯔꯅꯤ꯫ ꯅꯨꯡꯉꯥꯏꯅꯤꯕ ꯉꯁꯤ꯫ ꯉꯥꯟꯊꯣꯏ! ꯍꯥꯎ, ꯏꯅꯦ꯫ ꯏꯃꯥ, ꯀꯥꯏꯗ ꯂꯥꯛꯏꯅꯣ ꯅꯪꯕꯣ? ꯏꯅꯦꯁꯦ ꯄꯣꯠꯐꯝ ꯐꯝꯃꯦꯅ ꯄꯥꯎ ꯑꯃ ꯇꯥꯕ꯫ ꯑꯗꯅꯦ ꯍꯤꯟꯖꯥꯡ ꯈꯔ ꯂꯩꯒꯦꯅ ꯂꯥꯛꯏꯅꯦ꯫ ꯏꯅꯦ, ꯈꯤꯇ ꯌꯦꯡꯒꯦꯗꯅ ꯍꯤꯟꯖꯥꯡꯁꯤꯡꯁꯦ꯫ ꯍꯤꯟꯖꯥꯡ ꯌꯦꯡꯒꯦ ꯍꯥꯏꯔꯣ? ꯑꯥꯎ꯫ ꯍꯣꯏ, ꯍꯣꯏ, ꯌꯦꯡꯉꯨ, ꯌꯦꯡꯉꯨ, ꯌꯦꯡꯉꯨ꯫ ꯑꯩꯁꯨ ꯍꯧꯖꯤꯛꯇꯤ ꯍꯤꯟꯖꯥꯡ ꯄꯥꯟꯗ꯭ꯔꯦ ꯍꯤꯡꯒꯣꯜꯗ꯫ ꯈꯤꯇ ꯂꯩꯒꯦꯁꯦ, ꯈꯤꯇ ꯌꯦꯡꯒꯦꯁꯦ꯫ ꯁꯤꯗ ꯂꯩꯌꯦ, ꯌꯦꯡꯉꯣ꯫ ꯑꯩꯅꯅꯦ ꯍꯌꯤꯡ ꯑꯣꯝꯅꯤꯅꯅꯦ, ꯍꯌꯤꯡ ꯇꯣꯡꯅꯤꯅꯅꯦ ꯑꯩꯅ ꯀꯩꯅꯣ ꯐꯤꯁꯦ ꯆꯤꯡꯊꯣꯛꯇꯗꯤ ꯀꯃꯥꯏ ꯎꯗꯣꯔꯤꯒꯦꯁꯦ? ꯌꯥꯅꯤ, ꯌꯦꯡꯉꯣ꯫ ꯌꯦꯡꯒꯦꯁꯦ꯫ ꯏꯃꯥ, ꯏꯅꯦ, ꯌꯥꯅꯤ, ꯌꯦꯡꯉꯦ, ꯉꯥꯟꯊꯣꯏ, ꯌꯥꯅꯤꯌꯦ꯫ ꯌꯦꯡꯒꯦꯁꯦ꯫ ꯉꯥꯟꯊꯣꯏ꯫ ꯏꯃꯥ, ꯏꯅꯦꯒꯤ ꯃꯣꯔꯣꯛꯁꯦ ꯊꯣꯛ ꯐꯖꯔꯦꯗ꯫ ꯁꯤꯗꯤ ꯂꯨꯄꯥ ꯀꯌꯥꯒꯤꯅꯣ? ꯑꯗꯣ ꯁꯦ, ꯄꯋꯥꯗꯅꯦ 150 ꯍꯦꯛ ꯄꯤꯔꯝꯃꯣ ꯏꯕꯦꯝꯃ, 200 ꯄꯋꯥꯗ ꯄꯤꯕꯅꯤ꯫ 150꯫ ꯍꯣ, ꯁꯤꯁꯨꯅꯦ ꯑꯩ ꯂꯣꯏ ꯂꯧꯈ꯭ꯔꯒꯦ꯫ ꯍꯧꯖꯤꯛꯇꯤ ꯑꯩꯒꯤꯁꯨ ꯍꯤꯟꯖꯥꯡꯗꯣ ꯄꯥꯟꯗ꯭ꯔꯦꯕ꯫ ꯁꯤꯁꯤꯅ ꯀꯌꯥ ꯀꯌꯥ ꯑꯣꯏꯗꯣꯏꯅꯣ? ꯅꯣꯏ ꯍꯤꯟꯖꯥꯡꯗꯣ ꯑꯝꯇ ꯄꯥꯟꯗ꯭ꯔꯕꯣ? ꯄꯥꯟꯗ꯭ꯔꯦ꯫ ꯀꯩꯅꯣ ꯍꯥꯏꯁꯤꯕꯣ? ꯇꯤꯟ ꯑꯃꯅ ꯆꯤꯛꯇꯅꯅꯦ꯫ ꯍꯩꯃꯥ, ꯀꯩꯅꯣ ꯍꯥꯏꯁꯤꯕꯣ? ꯀꯩ ꯇꯤꯟꯅ ꯆꯤꯛꯏꯅꯣ? ꯇꯤꯟ ꯃꯃꯤꯡ ꯈꯪꯗꯦ꯫ ꯃꯃꯤꯡ ꯈꯪꯗꯕ? ꯃꯃꯤꯡ ꯈꯪꯗꯦ꯫ ꯇꯤꯟ ꯍꯤꯗꯥꯛꯀꯗꯤ ꯀꯥꯞꯇꯕ꯭ꯔꯣ? ꯍꯤꯗꯥꯛꯅꯒ ꯆꯪꯕ ꯇꯤꯟ ꯅꯠꯇꯦꯁꯦ ꯏꯅꯦ꯫ ꯁꯤ ꯍꯤꯟꯖꯥꯡ ꯃꯌꯥꯝꯁꯦ ꯄꯨꯂꯞ ꯄꯥꯕꯤꯔꯛꯑꯣ, ꯀꯌꯥ ꯇꯥꯔꯒꯦ ꯌꯦꯡꯉꯣ, ꯑꯩ ꯂꯣꯏ ꯂꯧꯖꯈ꯭ꯔꯒꯦ꯫ ꯄꯨꯂꯞꯅ ꯄꯥꯔꯒꯦ꯫ ꯄꯨꯂꯞ ꯄꯥꯊꯣꯛꯑꯣ꯫ ꯅꯪ ꯑꯣꯏꯅ ꯂꯧꯈ꯭ꯔꯣꯀꯣ꯫ ꯑꯩ ꯂꯧꯈ꯭ꯔꯒꯦ꯫ ꯁꯦ, ꯁꯦ, ꯁꯦ꯫ ꯄꯨꯂꯞꯅꯅꯦ ꯁꯦ ꯂꯝꯁꯝꯗꯅꯦ ꯂꯨꯄꯥ 600 ꯈꯛꯇ ꯄꯤꯔꯝꯃꯣ꯫ ꯄꯤꯔꯒꯦ ꯁꯦ, ꯂꯧꯔꯣ, ꯄꯨꯂꯞ ꯂꯧꯔꯣ꯫ ꯂꯧꯔꯣ, ꯂꯧꯔꯣ꯫ ꯈꯥꯎꯁꯤꯗꯤ ꯍꯣꯔꯦꯟ ꯄꯤꯔꯛꯎ꯫ ꯕꯣꯔꯥꯁꯤꯗꯤ ꯂꯧꯈ꯭ꯔꯣꯀꯣ꯫ 650 ꯅꯪꯅ ꯅꯨꯡꯁꯤꯗꯅ 20 ꯍꯦꯛ ꯍꯥꯞꯀꯦꯔꯥ? ꯀꯩꯅꯣ ꯍꯦꯛ ꯇꯧꯔꯣ꯫ ꯑꯩꯅ ꯋꯥꯔꯦꯡꯈꯩ ꯍꯤꯡꯒꯣꯜ ꯀꯣꯏꯔꯤꯁꯦ ꯅꯪꯅ ꯍꯦꯛꯑ ꯌꯣꯟꯅꯕꯤꯔ, ꯍꯥ? ꯀ꯭ꯋꯥꯁꯤꯁꯨ ꯃꯊꯣꯏ ꯄꯤꯔꯛꯑꯣ꯫ ꯀꯩꯅꯣ ꯉꯥꯟꯊꯣꯏ? ꯅꯝꯂꯧ ꯂꯧꯋꯦ ꯃꯤ ꯃꯁꯤ ꯑꯉꯥꯡꯁꯦ꯫ ꯍꯩꯃꯥ, ꯑꯩꯁꯦ ꯃꯥꯒꯤ ꯃꯅꯦꯅꯦꯕ꯫ ꯀꯣꯛ ꯌꯣꯟꯖꯔꯖꯅꯣꯅꯅꯦ ꯄꯤꯔꯝ ꯌꯥꯏꯅꯤ꯫